أحب الوفاء بشتى الصور، أحب الوفي. ꯕꯤꯁꯃꯤꯜꯂꯥꯍꯤꯔ ꯔꯍꯃꯥꯅꯤꯔ ꯔꯍꯤꯝ꯫ ꯃꯨꯍꯇꯔꯝ ꯍꯖꯔꯥꯠ, ꯑꯩꯈꯣꯏ ꯂꯣꯏꯅꯃꯛ ꯗꯨꯅꯤꯌꯥꯗ ꯂꯥꯛꯏꯕꯁꯤ ꯁꯨꯞꯅꯈꯛꯀꯤ ꯍꯖꯔꯠ ꯑꯥꯗꯝ ꯑꯃꯁꯨꯡ ꯍꯖꯔꯠ ꯍꯋꯥ ꯑꯂꯩꯍꯤ ꯁꯂꯥꯇꯨ ꯋꯁꯁꯂꯥꯝꯒꯤ ꯖꯔꯤꯌꯥꯗꯒꯤꯅꯤ꯫ ꯑꯩꯈꯣꯏ ꯄꯨꯝꯅꯃꯛ ꯗꯨꯅꯤꯌꯥꯁꯤꯗ ꯂꯥꯛꯄꯒꯤ ꯖꯔꯤꯌꯥ ꯑꯣꯏꯍꯜꯂꯤꯕꯁꯤ ꯍꯖꯔꯠ ꯍꯋꯥ ꯑꯂꯩꯍꯤ ꯁꯂꯥꯇꯨ ꯋꯁꯁꯂꯥꯝꯅꯤ꯫ ꯑꯩꯈꯣꯏꯅ ꯄꯨꯔꯤ ꯗꯨꯅꯤꯌꯥꯁꯤꯗ ꯎꯕ ꯃꯇꯝꯗ ꯑꯆꯧ ꯑꯆꯧꯕ ꯃꯤ ꯂꯩꯔꯤꯕ, ꯗꯨꯅꯤꯌꯥꯁꯤꯗ ꯑꯆꯧ ꯑꯆꯧꯕ ꯃꯥꯏ ꯄꯥꯛꯄ ꯃꯌꯥꯝ ꯑꯃ ꯑꯩꯈꯣꯏꯅ ꯎꯔꯤꯕꯁꯦ ꯀꯩꯁꯨ ꯂꯩꯇ꯭ꯔꯕ ꯑꯗꯨꯒꯨꯝꯂꯕ ꯅꯨꯄꯤ, ꯑꯗꯨꯒꯨꯝꯂꯕ ꯃꯃꯥ ꯑꯃꯒꯤ ꯖꯔꯤꯌꯥꯗꯒꯤ ꯂꯥꯛꯑꯕ ꯃꯇꯨꯡꯗꯅꯤ꯫ ꯑꯩꯈꯣꯏꯒꯤ ꯄꯨꯟꯁꯤ, ꯅꯨꯄꯤ ꯌꯥꯎꯗꯕ ꯄꯨꯟꯁꯤ ꯑꯁꯦ ꯑꯔꯦꯝꯕꯅꯤ꯫ ꯑꯗꯨꯅꯅꯤ ꯖꯕ ꯗꯨꯅꯤꯌꯥꯁꯤꯗ ꯅꯨꯄꯤ ꯑꯃ ꯄꯣꯛꯄ ꯃꯇꯝꯗ ꯑꯜꯂꯥꯍꯒꯤ ꯔꯍꯃꯠꯅꯦ ꯍꯥꯏꯔꯤꯕꯅꯤ꯫ ꯑꯗꯨꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯗꯤꯁ ꯄꯥꯛꯇ ꯍꯥꯏꯔꯤꯕꯁꯤ, ꯖꯣ ꯅꯨꯄꯤꯒꯤ ꯏꯖꯠ ꯇꯧꯔꯤꯕ, ꯅꯨꯄꯤꯕꯨ ꯔꯦꯁꯄꯦꯛꯀꯤ ꯁꯥꯠꯇ ꯊꯝꯕꯤꯔꯤꯕ, ꯅꯨꯡꯁꯤ ꯆꯥꯟꯅꯅ ꯊꯝꯕꯤꯔꯤꯕ ꯃꯤꯁꯛ ꯑꯗꯣ ꯃꯥꯒꯤ ꯏꯃꯥꯟ ꯃꯄꯨꯡ ꯐꯥꯕ ꯏꯃꯥꯟꯅꯤ꯫ ꯍꯗꯤꯁ ꯑꯃꯗꯅ ꯑꯁꯨꯝꯅꯁꯨ ꯍꯥꯏꯔꯤꯕꯅꯤ, ꯑꯐꯕ ꯅꯨꯄꯥ, ꯃꯔꯝ ꯑꯣꯛꯄ ꯅꯨꯄꯥꯁꯦ ꯃꯍꯥꯛꯀꯤ ꯅꯨꯄꯤꯁꯤꯡꯁꯤꯕꯨ ꯔꯦꯁꯄꯦꯛ ꯇꯧꯔꯒ ꯊꯝꯃꯤ, ꯃꯍꯥꯛꯀꯤ ꯅꯨꯄꯤꯁꯤꯡꯁꯤꯗ ꯏꯖꯠ ꯄꯤ꯫ ꯑꯗꯨꯒ ꯀꯃꯤꯅꯥ ꯑꯣꯏꯔꯤꯕ ꯃꯤꯁꯛ, ꯑꯣꯛꯇꯕ ꯃꯤꯁꯛ ꯑꯁꯦ ꯃꯥꯒꯤ ꯅꯨꯄꯤ ꯑꯗꯨꯕꯨ ꯅꯝꯊꯔꯒ ꯊꯝꯃꯤ꯫ ꯑꯗꯨꯒ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯔꯤꯕꯁꯤ, ꯇꯁꯦꯡꯅꯃꯛꯀꯤ ꯑꯩ ꯑꯐꯕ ꯅꯨꯄꯥ ꯑꯣꯏꯅ ꯂꯩꯖꯕ ꯄꯥꯝꯃꯤ, ꯑꯣꯛꯇꯕ ꯃꯤꯁꯛ ꯑꯃ ꯑꯣꯏꯔꯒ ꯑꯩ ꯄꯨꯟꯁꯤ ꯂꯦꯟꯕ ꯄꯥꯝꯗꯦ꯫ ꯑꯗꯨꯒ ꯍꯗꯤꯁ ꯑꯃꯗꯁꯨ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯔꯤꯕꯅꯤ, ꯄꯨꯔꯤ ꯗꯨꯅꯤꯌꯥꯁꯤꯗ ꯂꯩꯔꯤꯕ ꯄꯣꯠꯁꯛ ꯃꯌꯥꯝꯁꯤꯡꯁꯤꯗꯒꯤ ꯈ꯭ꯋꯥꯏꯗꯒꯤ ꯐꯕ ꯄꯣꯠꯁꯛꯁꯤ ꯀꯔꯤꯅꯣ ꯍꯥꯏꯕ ꯃꯇꯝꯗ ꯑꯐꯕ ꯅꯨꯄꯤꯁꯤꯅꯤ꯫ ꯑꯁꯨꯝꯅ ꯀꯕꯤ ꯑꯃꯅꯁꯨ ꯍꯥꯏꯔꯤꯕꯅꯦꯕ, ꯅꯪꯒꯤ ꯄꯨꯟꯁꯤꯗ ꯑꯐꯕ ꯅꯨꯄꯤꯁꯤ ꯐꯪꯂꯕ, ꯑꯗꯨ ꯑꯣꯏꯇꯥꯔꯒꯗꯤ ꯄꯨꯔꯤ ꯗꯨꯅꯤꯌꯥꯁꯤꯗ ꯂꯩꯔꯤꯕ ꯄꯣꯠꯁꯛ ꯈꯨꯗꯤꯡꯃꯛ ꯐꯪꯂꯕꯅꯤ꯫ ꯑꯁꯨꯝꯅ ꯑꯜꯂꯥꯍꯒꯤ ꯅꯁꯗꯤꯛꯇ ꯅꯨꯄꯤꯒꯤ ꯃꯇꯤꯛ ꯃꯒꯨꯟ ꯌꯥꯝꯅ ꯋꯥꯡꯅ ꯂꯩ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅꯁꯨ ꯑꯩꯈꯣꯏꯗ ꯈꯪꯍꯟꯈ꯭ꯔꯕꯅꯦꯕ, ꯅꯨꯄꯤꯒꯤ ꯔꯦꯁꯄꯦꯛ ꯇꯧꯔꯤꯕ ꯃꯤꯁꯛ ꯑꯗꯨ ꯃꯥꯒꯤ ꯏꯃꯥꯟ ꯃꯄꯨꯡ ꯐꯥꯕꯅꯦꯅ꯫ ꯑꯗꯨꯅ ꯑꯩꯈꯣꯏꯒꯤ ꯄꯨꯟꯁꯤꯁꯤ ꯌꯥꯝꯅ ꯅꯨꯡꯁꯤ ꯆꯥꯟꯅꯅ, ꯌꯥꯝꯅ ꯅꯨꯡꯉꯥꯏꯅ ꯂꯦꯟꯒꯦꯅ ꯈꯜꯂꯒꯗꯤ ꯅꯨꯄꯤ ꯐꯕꯁꯨ ꯗꯔꯀꯥꯔ ꯑꯣꯏ, ꯑꯗꯨꯒ ꯅꯨꯄꯥꯁꯨ ꯐꯕ ꯌꯥꯝꯅ ꯗꯔꯀꯥꯔ ꯑꯣꯏ꯫ ꯑꯗꯨꯅ ꯉꯁꯤ ꯑꯩꯈꯣꯏꯅ ꯅꯩꯅꯒꯗꯧꯔꯤꯕꯁꯤ ꯌꯥꯝꯅ ꯃꯁꯛ ꯃꯇꯧ ꯐꯖꯕꯤ ꯑꯜꯂꯥꯍ ꯋꯥꯂꯤ ꯅꯨꯄꯤ ꯑꯅꯤꯒꯤ ꯃꯇꯥꯡꯗꯅꯤ꯫ ꯅꯨꯄꯤ ꯑꯃ ꯂꯩꯔꯝꯃꯦꯕ, ꯌꯥꯝꯅ ꯃꯁꯛ ꯃꯇꯧ ꯐꯖꯕꯤ꯫ ꯃꯇꯝ ꯆꯨꯞꯄꯗ ꯃꯁꯥꯅ ꯃꯁꯥꯁꯤꯕꯨ ꯊꯥꯒꯠꯆꯩ, ꯃꯁꯥꯅ ꯃꯁꯥꯁꯤꯕꯨ ꯌꯥꯝꯅ ꯆꯥꯎꯊꯣꯛꯆꯩ, ꯑꯩꯁꯤ ꯑꯗꯨꯛꯀꯤ ꯃꯇꯤꯛ ꯃꯁꯛ ꯃꯇꯧ ꯐꯖꯕꯤ ꯅꯨꯄꯤ ꯑꯃꯅꯤ ꯍꯥꯏꯅ꯫ ꯅꯣꯡꯃ ꯅꯨꯃꯤꯠ ꯑꯃ ꯃꯍꯥꯛꯁꯤ ꯐꯖꯅ ꯏꯔꯨꯖꯔꯨꯔꯦ꯫ ꯑꯗꯨꯒꯤ ꯃꯇꯨꯡ ꯑꯗꯨꯗ ꯍꯜꯂꯛꯑꯒ ꯃꯤꯡꯁꯦꯟꯒꯤ ꯃꯃꯥꯡꯗ ꯂꯦꯞꯄꯒ ꯃꯁꯥꯅ ꯃꯁꯥꯁꯤ ꯊꯥꯒꯠꯆꯩ, ꯃꯁꯥꯅ ꯃꯁꯥꯁꯤ ꯑꯗꯨꯛꯀꯤ ꯃꯇꯤꯛ ꯆꯥꯎꯊꯣꯛꯆꯩꯌꯦꯕ꯫ ꯑꯩꯁꯤ ꯀꯌꯥꯗ ꯃꯁꯛ ꯃꯇꯧ ꯐꯖꯈ꯭ꯔꯕꯤ ꯅꯨꯄꯤꯅꯣ? ꯑꯩꯒꯤ ꯌꯥꯝꯅ ꯁꯛ ꯐꯖꯕꯤ ꯃꯥꯏꯊꯣꯡꯁꯤ ꯎꯕ ꯃꯇꯝꯗ ꯀꯔꯝꯕ ꯅꯨꯄꯥꯅꯅꯣ ꯉꯥꯎꯔꯣꯏꯗꯣꯔꯤꯕꯁꯤ? ꯅꯨꯄꯤꯁꯤꯅ ꯃꯁꯤꯒꯤ ꯋꯥꯍꯩꯁꯤ ꯍꯥꯏꯔꯛꯄꯗ ꯃꯍꯥꯛꯀꯤ ꯃꯄꯨꯔꯣꯏꯕꯗꯨꯅ ꯇꯥꯔꯝꯃꯦꯕ꯫ ꯑꯗꯨꯒ ꯍꯥꯏꯔꯝꯃꯦꯕ, "ꯅꯪꯒꯤ ꯃꯁꯛ ꯃꯇꯧ ꯐꯖꯕꯤ ꯃꯥꯏꯊꯣꯡꯗꯨ ꯎꯕ ꯃꯇꯝꯗ ꯉꯥꯎꯔꯣꯏꯗꯕ ꯃꯤꯁꯛ ꯑꯃ ꯂꯩꯁꯤꯅꯤ꯫" ꯅꯨꯄꯤꯁꯤꯅ ꯍꯪꯉꯝꯃꯦꯕ, "ꯀꯔꯝꯕ ꯃꯤꯁꯛꯅꯣ ꯑꯩꯒꯤ ꯁꯛꯁꯤ ꯎꯕ ꯃꯇꯝꯗ ꯉꯥꯎꯔꯣꯏꯗꯕ?" ꯃꯄꯨꯔꯣꯏꯕꯁꯤꯅ ꯍꯥꯏꯔꯝꯃꯦꯕ, "ꯎꯕꯦꯗ ꯕꯤꯟ ꯎꯃꯦꯔ꯫" ꯃꯁꯤꯒꯤ ꯎꯕꯦꯗ ꯕꯤꯟ ꯎꯃꯦꯔ ꯑꯁꯤ ꯃꯁꯖꯤꯗꯦ ꯅꯕꯋꯤꯗ ꯃꯇꯝꯗꯨꯗ ꯑꯗꯨꯒꯨꯝꯂꯕ ꯌꯥꯝꯅ ꯃꯇꯤꯛ ꯃꯒꯨꯟ ꯂꯩꯕ ꯃꯤꯁꯛ, ꯌꯥꯝꯅ ꯕꯨꯖꯨꯔꯒ ꯑꯣꯏꯕ, ꯑꯜꯂꯥꯍ ꯋꯥꯂꯥ ꯑꯣꯏꯕ ꯑꯗꯨꯒꯨꯝꯂꯕ ꯍꯗꯤꯁ ꯁꯔꯤꯐꯄꯨ ꯇꯥꯛꯄꯤꯔꯤꯕ, ꯇꯝꯕꯤꯔꯤꯕ ꯃꯤꯁꯛ ꯑꯃꯅꯦꯕ꯫ ꯅꯨꯄꯤꯁꯤꯅ ꯍꯥꯏꯔꯤꯕꯁꯤ, "ꯅꯪ ꯁꯨꯝꯅꯈꯛꯀꯤ ꯑꯩꯉꯣꯟꯗ ꯏꯖꯥꯖꯠ ꯄꯤꯌꯨ, ꯃꯥ ꯀꯔꯝꯍꯥꯏꯅ ꯑꯩꯉꯣꯟꯗ ꯉꯥꯎꯔꯣꯏꯗꯕꯅꯣ ꯍꯥꯏꯕꯗꯨ ꯑꯩ ꯌꯦꯡꯒꯦ" ꯁꯤꯅꯦꯕ꯫ ꯃꯇꯩ ꯃꯅꯥꯎ ꯑꯅꯤꯒꯤ ꯃꯔꯛꯁꯤꯗ ꯁꯤꯒꯨꯝꯕ ꯋꯥꯍꯩ ꯀꯌꯥ, ꯁꯤꯒꯨꯝꯕ ꯊꯕꯛ ꯀꯌꯥꯁꯤꯗꯤ ꯑꯗꯨꯝ ꯑꯣꯏꯅꯖꯔꯒ ꯂꯩꯔꯤꯕ ꯉꯥꯛꯇꯅꯤ꯫ ꯅꯨꯄꯤꯁꯤꯅ ꯃꯥꯒꯤ ꯃꯄꯨꯔꯣꯏꯕꯁꯤꯗꯒꯤ ꯏꯖꯥꯖꯠ ꯂꯧꯔꯦ, ꯃꯄꯨꯔꯣꯏꯕꯁꯤꯅ ꯏꯖꯥꯖꯠ ꯄꯤꯔꯛꯑꯦ꯫ ꯅꯨꯄꯤꯁꯤ ꯊꯣꯛꯑꯦ, ꯑꯗꯨꯒ ꯃꯁꯖꯤꯗꯦ ꯅꯕꯋꯤꯒꯤ ꯊꯣꯡ ꯃꯅꯥꯛꯇꯅꯦꯕ ꯂꯦꯞꯄꯒ ꯂꯩꯔꯤꯕꯁꯦ꯫ ꯃꯁꯂꯥ ꯑꯃ ꯍꯪꯅꯤꯡꯕꯒꯤ ꯃꯑꯣꯡꯗ ꯍꯖꯔꯠ ꯎꯕꯦꯗ ꯕꯤꯟ ꯎꯃꯦꯔꯁꯤ ꯃꯍꯥꯛꯅ ꯍꯗꯤꯁꯀꯤ ꯗꯔꯁ ꯄꯤꯔꯕ ꯃꯇꯨꯡ, ꯍꯗꯤꯁꯁꯤ ꯇꯥꯛꯄꯤꯔꯕ, ꯇꯝꯕꯤꯔꯕ ꯃꯇꯨꯡꯗꯨꯗ ꯃꯁꯖꯤꯗꯇꯒꯤ ꯊꯣꯛꯂꯛꯄ ꯃꯇꯝꯁꯤꯗ ꯅꯨꯄꯤꯁꯤꯅ ꯃꯁꯂꯥ ꯍꯪꯕꯒꯤ ꯃꯑꯣꯡꯗ ꯋꯥꯔꯤ ꯁꯥꯟꯅꯕ ꯍꯧꯔꯦ꯫ ꯋꯥꯔꯤ ꯁꯥꯟꯅ ꯁꯥꯟꯅ ꯃꯥꯒꯤ ꯐꯖꯔꯕ ꯃꯥꯏꯊꯣꯡꯗꯨ ꯎꯠꯅꯉꯥꯏꯒꯤꯗꯃꯛꯇ ꯅꯦꯀꯥꯞꯇꯨ ꯍꯥꯏꯒꯠꯂꯝꯃꯤ꯫ ꯅꯨꯄꯤꯁꯤꯒꯤ ꯋꯥꯈꯜꯗ ꯂꯩꯔꯝꯂꯤꯕꯁꯤ, ꯑꯩꯒꯤ ꯐꯖꯔꯕ ꯃꯥꯏꯊꯣꯡꯁꯤ ꯎꯔꯒꯗꯤ ꯃꯍꯥꯛꯅ ꯁꯨꯡꯁꯣꯏ ꯁꯣꯏꯗꯅꯃꯛꯀꯤ ꯉꯥꯎꯒꯅꯤ ꯁꯤꯅꯦꯕ꯫ ꯅꯨꯄꯤꯁꯤꯅ ꯅꯦꯀꯥꯞꯁꯦ ꯍꯦꯛ ꯍꯥꯏꯒꯠꯂꯛꯄꯒ ꯎꯕꯦꯗ ꯕꯤꯟ ꯎꯃꯦꯔꯒꯤ ꯃꯥꯏꯊꯣꯡꯁꯤ ꯂꯩꯊꯣꯛꯈ꯭ꯔꯦ, ꯑꯗꯨꯒ ꯍꯥꯏꯔꯛꯑꯝꯃꯤ, "ꯑꯦ ꯅꯨꯄꯤ, ꯅꯪꯅ ꯑꯁꯤꯒꯨꯝꯕ ꯊꯕꯛ ꯑꯁꯤ ꯀꯔꯤ ꯃꯔꯝꯒꯤꯅꯣ ꯇꯧꯔꯤꯕꯁꯤ? ꯖꯣ ꯗꯨꯅꯤꯌꯥꯗꯁꯨ ꯃꯥꯏꯊꯤꯕ ꯑꯣꯏꯒꯗꯧꯔꯤꯕ ꯑꯃꯁꯨꯡ ꯑꯥꯈꯤꯔꯠꯇꯁꯨ ꯃꯥꯏꯊꯤꯕ ꯑꯣꯏꯒꯗꯧꯔꯤꯕ?" ꯃꯁꯤꯒꯤ ꯋꯥꯍꯩꯁꯤ ꯎꯕꯩꯗ ꯕꯤꯟ ꯎꯃꯦꯔꯒꯤ ꯊꯃꯣꯏꯗꯒꯤ ꯌꯥꯝꯅ ꯊꯃꯣꯏ ꯁꯣꯛꯅ ꯍꯥꯏꯔꯛꯄ ꯋꯥꯍꯩ ꯑꯣꯏꯕꯅꯤꯅ ꯅꯨꯄꯤꯒꯤ ꯊꯃꯣꯏꯁꯤꯗ ꯄꯥꯟꯈ꯭ꯔꯦꯕ꯫ ꯃꯁꯤꯒꯤ ꯋꯥꯍꯩꯁꯤ ꯍꯦꯛ ꯇꯥꯕꯒ ꯅꯨꯄꯤꯁꯤ ꯏꯀꯥꯏꯔꯒ ꯂꯣꯛꯊꯈꯤꯔꯝꯃꯤ, ꯑꯗꯨꯒ ꯃꯌꯨꯝꯗ ꯍꯜꯂꯛꯑꯝꯃꯤ꯫ ꯃꯌꯨꯝꯗ ꯍꯜꯂꯛꯑꯕ ꯃꯇꯨꯡꯁꯤꯗ ꯃꯥꯒꯤ ꯃꯄꯨꯔꯣꯏꯕꯁꯤꯅ ꯍꯪꯉꯦꯕ, "ꯀꯔꯤ ꯑꯣꯏꯔꯦ?" ꯅꯨꯄꯤꯁꯤꯅ ꯍꯥꯏꯔꯤꯕꯁꯤ, "ꯗꯨꯅꯤꯌꯥꯁꯤꯗ ꯅꯨꯄꯥ ꯈꯛꯇꯔ ꯕꯨꯖꯨꯔꯒ ꯑꯣꯏꯕ ꯌꯥꯔꯤꯕꯁꯤ? ꯅꯨꯄꯤꯗꯤ ꯑꯣꯏꯕ ꯌꯥꯗꯕ꯭ꯔꯥ?" ꯃꯁꯤꯒꯤ ꯃꯇꯨꯡꯗꯒꯤ ꯅꯨꯄꯤꯁꯤꯒꯤ ꯃꯄꯨꯟꯁꯤ ꯄꯨꯡꯑꯣꯟ ꯑꯣꯟꯈꯤꯔꯝꯃꯤ, ꯑꯗꯨꯒ ꯑꯆꯧꯕ ꯑꯜꯂꯥꯍ ꯋꯥꯂꯤ ꯕꯨꯖꯨꯔꯒ ꯑꯣꯏꯈꯤꯔꯝꯃꯦꯕ꯫ ꯑꯦꯁꯥꯒꯤ ꯃꯇꯨꯡꯁꯦ ꯍꯦꯛ ꯌꯧꯔꯛꯄ ꯃꯇꯝꯁꯤꯗ ꯃꯍꯥꯛꯀꯤ ꯃꯄꯨꯔꯣꯏꯕꯁꯤꯗ ꯍꯥꯏꯔꯝꯃꯦꯕ, "ꯅꯍꯥꯛ ꯑꯩꯒꯤ ꯗꯔꯀꯥꯔ ꯑꯣꯏꯕ꯭ꯔꯥ?" ꯗꯔꯀꯥꯔ ꯑꯣꯏ ꯍꯥꯏꯔꯛꯑꯒꯗꯤ ꯃꯄꯨꯔꯣꯏꯕꯒꯤ ꯃꯅꯥꯛꯇ ꯂꯩꯔꯝꯃꯤ꯫ ꯀꯔꯤꯒꯨꯝꯕ ꯃꯄꯨꯔꯣꯏꯕꯁꯤꯅ ꯗꯔꯀꯥꯔ ꯑꯣꯏꯗꯦ ꯍꯥꯏꯔꯛꯑꯒꯗꯤ ꯖꯨꯕꯥ ꯁꯦꯠꯆꯜꯂꯝꯃꯤ, ꯑꯗꯨꯒ ꯑꯦꯁꯥꯒꯤ ꯃꯇꯨꯡꯁꯤ ꯑꯍꯤꯡ ꯆꯨꯞꯄ ꯃꯨꯁꯜꯂꯥꯒꯤ ꯃꯊꯛꯇ ꯑꯃꯜ ꯏꯕꯥꯗꯠ ꯇꯧꯔꯒ ꯂꯦꯟꯈꯤꯔꯝꯃꯤ꯫ ꯃꯍꯥꯛꯀꯤ ꯃꯄꯨꯔꯣꯏꯕꯁꯤꯅ ꯍꯥꯏꯔꯝꯃꯦꯕ, "ꯎꯕꯩꯗ ꯕꯤꯟ ꯎꯃꯦꯔꯅ ꯑꯩꯒꯤ ꯅꯨꯄꯤꯁꯤꯗ ꯀꯔꯝꯕ ꯖꯥꯗꯨ ꯇꯧꯈ꯭ꯔꯕꯅꯣ? ꯁꯨꯝꯅꯈꯛꯀꯤ ꯋꯥꯍꯩ ꯑꯃꯅ ꯑꯩꯒꯤ ꯅꯨꯄꯤꯁꯤꯕꯨ ꯑꯆꯧꯕ ꯕꯨꯖꯨꯔꯒ ꯑꯜꯂꯥꯍ ꯋꯥꯂꯤ ꯑꯣꯏꯍꯟꯈ꯭ꯔꯤꯕꯁꯦ?" ꯑꯁꯨꯝꯅ ꯑꯅꯤꯁꯨꯕꯤ ꯑꯜꯂꯥꯍ ꯋꯥꯂꯤ, ꯌꯥꯝꯅ ꯃꯁꯛ ꯃꯇꯧ ꯐꯖꯕꯤ ꯅꯨꯄꯤ ꯑꯃꯒꯤ ꯋꯥꯔꯤ꯫ ꯅꯤꯡꯊꯧ ꯑꯃ ꯂꯩꯔꯝꯃꯦꯕ꯫ ꯅꯤꯡꯊꯧꯁꯤ ꯅꯣꯡꯃ ꯅꯨꯃꯤꯠ ꯑꯃ ꯃꯍꯥꯛꯀꯤ ꯃꯍꯜꯒꯤ ꯁꯠ ꯃꯊꯛꯁꯤꯗ ꯍꯪꯆꯤꯠ ꯂꯥꯡꯕ ꯑꯣꯏꯅ ꯇꯐ꯭ꯔꯤ ꯇꯧꯔꯤꯉꯩ ꯃꯔꯛꯁꯤꯗ ꯏꯈꯪ ꯈꯪꯍꯧꯗꯅ ꯌꯨꯝ ꯑꯃꯒꯤ ꯃꯊꯛꯇ ꯐꯤ ꯐꯧꯔꯒ ꯂꯩꯔꯤꯕꯤ ꯅꯨꯄꯤ ꯑꯃꯒꯤ ꯃꯥꯏꯀꯩꯗꯅꯦꯕ ꯃꯥꯅ ꯌꯦꯡꯂꯨꯔꯤꯕꯁꯦ꯫ ꯍꯥꯏꯔꯤꯕꯤ ꯅꯨꯄꯤꯁꯤ ꯑꯗꯨꯛꯀꯤ ꯃꯇꯤꯛ ꯃꯁꯛ ꯃꯇꯧ ꯐꯖꯕꯤ ꯅꯨꯄꯤ ꯑꯃꯅꯦꯕ꯫ ꯃꯍꯥꯛꯀꯤ ꯃꯁꯛ ꯐꯖꯕꯤ ꯃꯥꯏꯊꯣꯡ ꯑꯗꯨ ꯍꯦꯛ ꯎꯕ ꯃꯇꯝꯗ ꯅꯤꯡꯊꯧꯁꯤ ꯄꯨꯡꯉꯥꯎ ꯉꯥꯎꯈꯤꯔꯝꯃꯤ꯫ ꯅꯤꯡꯊꯧꯅ ꯃꯍꯥꯛꯀꯤ ꯃꯅꯥꯏꯁꯤꯡꯗ ꯍꯪꯂꯝꯃꯦꯕ, "ꯑꯁꯤ ꯀꯔꯝꯕ ꯅꯨꯄꯤꯅꯣ, ꯀꯅꯥꯅꯣ?" ꯃꯅꯥꯏꯁꯤꯡꯅ ꯍꯥꯏꯔꯛꯏꯕꯁꯤ, "ꯌꯥꯄꯅꯥ, ꯑꯁꯤꯒꯤ ꯅꯨꯄꯤ ꯑꯁꯤꯗꯤ ꯅꯍꯥꯛꯀꯤ ꯃꯤꯅꯥꯏ ꯐꯦꯔꯣꯖꯀꯤ ꯅꯨꯄꯤꯅꯤ꯫" ꯐꯦꯔꯣꯖꯀꯤ ꯅꯨꯄꯤꯁꯤ ꯍꯦꯛ ꯎꯔꯨꯕꯗꯒꯤ ꯅꯤꯡꯊꯧꯒꯤ ꯅꯤꯌꯠ ꯈꯔꯥꯕ ꯑꯣꯏꯈ꯭ꯔꯕꯅꯤ꯫ ꯑꯗꯨꯅ ꯃꯇꯝ ꯆꯨꯞꯄꯗ ꯃꯍꯥꯛꯀꯤ ꯐꯠꯇ꯭ꯔꯕ ꯋꯥꯈꯜꯂꯣꯟ ꯑꯗꯨ ꯀꯔꯝꯍꯥꯏꯅ ꯄꯨꯔꯥ ꯇꯧꯒꯗꯧꯔꯤꯕꯅꯣ ꯍꯥꯏꯕꯁꯤ ꯈꯜꯂꯒ ꯂꯩꯔꯝꯃꯤ꯫ ꯅꯣꯡꯃ ꯅꯨꯃꯤꯠ ꯑꯃꯗꯤ ꯐꯦꯔꯣꯖꯇꯨ ꯀꯧꯁꯤꯜꯂꯝꯃꯦ, ꯑꯗꯨꯒ ꯃꯉꯣꯟꯗ ꯍꯥꯏꯔꯝꯃꯦꯕ, ꯕꯍꯥꯅꯥ ꯇꯧꯔꯝꯃꯦꯕ, "ꯑꯦ ꯐꯦꯔꯣꯖ, ꯊꯕꯛ ꯑꯃ ꯇꯧ꯫ ꯃꯐꯝꯁꯤꯗꯒꯤ ꯌꯥꯝꯅ ꯊꯥꯞꯅ ꯂꯝ ꯑꯃ ꯂꯩꯕꯅꯤ꯫ ꯂꯝ ꯑꯗꯨꯒꯤ ꯅꯤꯡꯊꯧ ꯑꯗꯨꯗ ꯃꯁꯤꯒꯤ ꯆꯦꯁꯤ ꯄꯤꯔꯝꯒꯗꯕꯅꯤ꯫ ꯃꯁꯤꯒꯤ ꯆꯦꯁꯤ, ꯃꯁꯤꯒꯤ ꯆꯤꯊꯤꯁꯤ ꯄꯤꯕꯇ ꯅꯠꯇꯅ ꯃꯁꯤꯒꯤ ꯄꯥꯎꯈꯨꯝꯗꯨꯁꯨ ꯈꯪꯂꯒ ꯇꯥꯔꯒ ꯂꯥꯛꯀꯗꯕꯅꯤ꯫" ꯐꯦꯔꯣꯖ ꯅꯤꯡꯊꯧꯒꯤ ꯍꯥꯏꯕ ꯏꯟꯕꯒꯤ ꯃꯇꯨꯡ ꯏꯟꯅ ꯈꯨꯒꯪ ꯊꯥꯗꯣꯛꯑꯒ ꯆꯠꯄ ꯍꯧꯔꯝꯃꯤ꯫ ꯈꯤꯇꯪ ꯂꯥꯞꯅ ꯆꯠꯈ꯭ꯔꯕ ꯆꯠꯈ꯭ꯔꯕ ꯃꯇꯨꯡꯗꯨꯗ ꯉꯁꯥꯏꯒꯤ ꯅꯤꯡꯊꯧꯁꯤ ꯐꯦꯔꯣꯖꯀꯤ ꯌꯨꯝꯗꯅꯦꯕ ꯆꯪꯂꯛꯏꯕꯁꯤ꯫ ꯐꯦꯔꯣꯖꯀꯤ ꯌꯨꯝꯁꯤꯒꯤ ꯊꯣꯡꯁꯤꯅꯦꯕ ꯊꯤꯜꯂꯔꯤꯕꯁꯤ꯫ ꯐꯦꯔꯣꯖꯀꯤ ꯌꯨꯝꯒꯤ ꯃꯅꯨꯡꯗꯒꯤ ꯐꯦꯔꯣꯖꯀꯤ ꯅꯨꯄꯤꯁꯤꯅ ꯍꯪꯂꯛꯑꯦꯕ, "ꯀꯅꯥꯅꯣ?" ꯅꯤꯡꯊꯧꯁꯤꯅ ꯍꯥꯏꯔꯤꯕꯁꯤ, "ꯑꯩ ꯅꯤꯡꯊꯧꯅꯤ, ꯅꯪꯒꯤ ꯅꯄꯨꯔꯣꯏꯕꯗꯨꯒꯤ ꯅꯤꯡꯊꯧꯗꯨ꯫" ꯊꯣꯡ ꯍꯥꯡꯗꯣꯛꯑꯦ, ꯃꯅꯨꯡꯗ ꯆꯪꯉꯦ, ꯐꯝꯃꯦ꯫ ꯐꯦꯔꯣꯖꯀꯤ ꯅꯨꯄꯤꯁꯤꯅ ꯍꯥꯏꯔꯤꯕꯁꯤ, "ꯏꯅꯤꯡꯊꯧ, ꯅꯪ ꯉꯁꯤ ꯑꯩꯒꯤ ꯑꯁꯤꯒꯨꯝꯂꯕ ꯂꯥꯏꯔꯕ ꯈꯝꯄꯣꯛ ꯁꯪ ꯑꯁꯤꯗ, ꯒꯔꯤꯕ ꯈꯥꯅꯥꯁꯤꯗ ꯀꯔꯝ ꯍꯥꯏꯅ ꯂꯥꯛꯄꯤꯔꯤꯕꯅꯣ?" ꯅꯤꯡꯊꯧꯁꯤꯅ ꯍꯥꯏꯔꯤꯕꯁꯤ, "ꯑꯩ ꯉꯁꯤ ꯅꯍꯥꯛꯀꯤ ꯌꯨꯝꯁꯤꯗ ꯃꯦꯍꯃꯥꯟ ꯑꯣꯏꯅꯅꯤ ꯂꯩꯔꯤꯕꯁꯤ, ꯑꯗꯨꯅ ꯅꯍꯥꯛ ꯈꯤꯗꯃꯠ ꯇꯧꯔꯛꯎ, ꯑꯩꯒꯤ ꯁꯦꯕꯥ ꯇꯧꯔꯛꯎ꯫" ꯑꯁꯨꯝꯅ ꯍꯥꯏꯔꯒ ꯌꯥꯝꯅ ꯊꯣꯠꯅ ꯅꯧꯅ ꯅꯨꯡꯁꯤꯅ ꯋꯥꯔꯤ ꯁꯥꯕ ꯍꯧꯔꯝꯃꯤ꯫ ꯐꯦꯔꯣꯖꯀꯤ ꯅꯨꯄꯤ ꯌꯥꯝꯅ ꯍꯩꯁꯤꯡꯕꯤ, ꯃꯁꯛ ꯃꯇꯧꯁꯨ ꯐꯖꯕꯤ ꯅꯨꯄꯤ ꯑꯃꯅꯦꯕ꯫ ꯐꯦꯔꯣꯖꯀꯤ ꯅꯨꯄꯤꯁꯤꯅ ꯈꯪꯈ꯭ꯔꯦꯕ, ꯏꯅꯤꯡꯊꯧꯅ ꯑꯩꯒꯤ ꯌꯨꯝꯁꯤꯗ ꯂꯥꯛꯏꯕꯁꯤ ꯀꯔꯤ ꯃꯔꯝꯒꯤꯅꯣ꯫ ꯑꯗꯨꯅ ꯐꯦꯔꯣꯖꯀꯤ ꯅꯨꯄꯤꯁꯤꯅ ꯅꯤꯡꯊꯧꯗ ꯍꯥꯏꯔꯤꯕꯁꯤ, "ꯏꯅꯤꯡꯊꯧ, ꯅꯍꯥꯛꯅ ꯂꯥꯛꯄꯤꯔꯤꯕꯁꯦ ꯑꯩ ꯇꯁꯦꯡꯅꯃꯛꯀꯤ ꯈꯪꯖꯔꯦ꯫ ꯅꯍꯥꯛꯅ ꯈꯜꯂꯤꯕ ꯅꯨꯄꯤꯗꯣ ꯑꯗꯨꯒꯨꯝꯕꯤ ꯅꯨꯄꯤ ꯑꯩꯁꯤ ꯅꯠꯆꯗꯦ꯫ ꯅꯍꯥꯛꯅ ꯑꯩꯒꯤ ꯌꯨꯝꯁꯤꯗ ꯂꯥꯛꯄꯤꯕꯁꯤꯗ ꯑꯩꯒꯤ ꯀꯥꯟꯅꯕ ꯐꯪꯕ ꯄꯣꯠꯁꯛ ꯑꯃ ꯐꯥꯎꯕ ꯎꯗ꯭ꯔꯦ꯫ ꯑꯗꯨꯅ ꯑꯩ ꯇꯁꯦꯡꯅꯃꯛꯀꯤ ꯑꯜꯂꯥꯍꯗ ꯄꯅꯥ ꯇꯧꯖꯔꯤ꯫ ꯑꯩ ꯑꯜꯂꯥꯍꯗ ꯑꯁꯤꯒꯨꯝꯂꯕ ꯐꯠꯇꯕ ꯊꯕꯛ ꯀꯌꯥꯁꯤꯗꯒꯤ ꯉꯥꯛꯊꯣꯛꯅꯉꯥꯏꯒꯤ ꯍꯥꯏꯖꯔꯤ꯫" ꯃꯁꯤꯒꯤ ꯋꯥꯍꯩꯁꯤ ꯅꯤꯡꯊꯧꯁꯤꯅ ꯇꯥꯕ ꯃꯇꯝꯗ ꯁꯥꯎꯔꯝꯃꯦꯕ꯫ ꯑꯗꯨꯒ ꯍꯥꯏꯔꯝꯃꯤ, "ꯑꯦ ꯅꯨꯄꯤ, ꯅꯪꯅ ꯑꯩꯁꯤ ꯀꯅꯥꯅꯣ ꯈꯪꯗ꯭ꯔ ꯃꯥꯜꯂꯦ꯫ ꯑꯩꯁꯤ ꯃꯐꯝꯁꯤꯒꯤ ꯅꯤꯡꯊꯧꯅꯤ꯫ ꯅꯪꯒꯤ ꯅꯄꯨꯔꯣꯏꯕꯗꯣ ꯑꯩꯒꯤ ꯃꯤꯅꯥꯏꯅꯤ꯫ ꯑꯩꯅ ꯇꯧꯅꯤꯡꯕ ꯑꯃ ꯇꯧꯕ ꯃꯇꯝꯗ ꯀꯅꯥ ꯑꯃ ꯐꯥꯎꯕꯅ ꯍꯥꯏꯕ ꯉꯝꯃꯣꯏ꯫ ꯅꯪꯁꯨ ꯀꯔꯤꯒꯨꯝꯕ ꯄꯣꯠꯁꯛ ꯑꯃ ꯐꯥꯎꯕ ꯇꯧꯕ ꯉꯝꯃꯣꯏ꯫" ꯃꯁꯤꯒꯤ ꯋꯥꯍꯩꯁꯤ ꯇꯥꯕ ꯃꯇꯝꯗ ꯅꯨꯄꯤꯁꯤꯅ ꯍꯥꯏꯔꯝꯃꯦꯕ, "ꯌꯥ ꯄꯅꯥ, ꯑꯦ ꯏꯅꯤꯡꯊꯧ, ꯇꯁꯦꯡꯅꯃꯛꯀꯤ ꯅꯍꯥꯛꯁꯦ ꯅꯤꯡꯊꯧꯅꯤ, ꯀꯔꯤꯒꯨꯝꯕ ꯄꯣꯠꯁꯛ ꯑꯃ ꯐꯥꯎꯕ ꯇꯧꯕ ꯉꯝꯃꯣꯏ꯫ ꯇꯧꯕꯇꯕꯨ ꯑꯩꯅ ꯕꯨꯖꯨꯔꯨꯛꯁꯤꯡꯁꯤꯗ ꯇꯥꯖꯕꯅꯤ, ꯅꯨꯃꯤꯠ ꯀꯌꯥꯅꯤꯗꯒꯤ ꯀꯔꯤꯒꯨꯝꯕ ꯄꯣꯠꯁꯛ ꯑꯃ ꯐꯥꯎꯕ ꯆꯥꯔꯛꯇ꯭ꯔꯕ ꯈ꯭ꯋꯥꯏꯗꯒꯤ ꯃꯕꯨꯛ ꯂꯥꯝꯕ ꯀꯩꯁꯦ, ꯑꯗꯨꯒꯨꯝꯂꯕ ꯑꯁꯤꯕ ꯁꯥꯁꯤ ꯀꯩꯗꯧꯅꯨꯡꯗ ꯆꯥꯗꯦ꯫ ꯑꯗꯨꯒ ꯅꯍꯥꯛꯇꯤ ꯅꯍꯥꯛꯀꯤ ꯍꯨꯏꯗꯨꯅ ꯏꯁꯤꯡ ꯊꯛꯈ꯭ꯔꯕ ꯄꯥꯇ꯭ꯔ, ꯑꯔꯦꯝꯕ ꯏꯁꯤꯡ ꯑꯗꯣ ꯑꯗꯨꯅꯤ ꯊꯛꯄ ꯂꯥꯛꯂꯤꯕꯁꯤ꯫" ꯃꯁꯤꯒꯤ ꯋꯥꯍꯩꯁꯤ ꯇꯥꯕ ꯃꯇꯝꯗ ꯑꯗꯨꯛꯀꯤ ꯃꯇꯤꯛ ꯏꯀꯥꯏꯕ ꯄꯣꯛꯂꯝꯃꯦꯕ꯫ ꯏꯀꯥꯏꯕꯁꯤ ꯍꯦꯟꯃꯟꯈꯤꯗꯅ ꯃꯥꯒꯤ ꯊꯃꯣꯏ ꯃꯅꯨꯡꯁꯤꯗ ꯑꯀꯤꯕ ꯇꯨꯖꯨꯡꯕ ꯑꯃ ꯐꯥꯎꯔꯝꯃꯦꯕ꯫ ꯃꯁꯤꯒꯤ ꯍꯥꯂꯠꯇ ꯌꯨꯝꯁꯤꯗꯒꯤ ꯏꯊꯨ ꯊꯨꯅꯅꯦꯕ ꯊꯣꯛꯑꯒ ꯂꯥꯛꯏꯕꯁꯤ꯫ ꯑꯗꯨꯕꯨ ꯅꯤꯡꯊꯧꯁꯤꯒꯤ ꯆꯄꯜꯁꯤꯗꯤ ꯌꯨꯝ ꯃꯅꯨꯡꯁꯤꯗ ꯃꯥꯒꯤ ꯐꯃꯨꯡ ꯃꯈꯥꯗꯅꯦꯕ ꯀꯥꯎꯔꯝꯂꯤꯕꯁꯤ꯫ ꯃꯁꯤꯒꯤ ꯃꯥꯖꯔꯥ, ꯃꯁꯤꯒꯤ ꯋꯥꯔꯤ ꯃꯌꯥꯝꯁꯤꯡꯁꯤ ꯆꯠꯈ꯭ꯔꯤꯕ ꯐꯦꯔꯣꯁꯁꯤꯗꯤ ꯀꯔꯤꯒꯨꯝꯕ ꯄꯣꯠꯁꯛ ꯑꯃ ꯐꯥꯎꯕ ꯈꯪꯕ ꯅꯠꯇꯦꯕ꯫ ꯐꯦꯔꯣꯁꯁꯤꯅ ꯈꯤꯇꯪ ꯂꯥꯞꯅ ꯆꯠꯂꯕ ꯃꯇꯨꯡꯗꯨꯗ ꯃꯍꯥꯛ ꯏꯈꯪ ꯈꯪꯍꯧꯗꯅ ꯅꯤꯡꯁꯤꯡꯂꯛꯑꯦ, "ꯑꯩꯉꯣꯟꯗ ꯏꯅꯤꯡꯊꯧꯅ ꯆꯤꯊꯤ ꯄꯤꯔꯛꯈꯤꯕꯗꯣ ꯌꯨꯝꯗ ꯀꯥꯎꯍꯧꯔꯦ, ꯃꯣꯟ ꯃꯈꯥꯗ ꯂꯩꯍꯧꯔꯦ꯫" ꯑꯁꯨꯝꯅ ꯆꯤꯊꯤꯗꯨ ꯌꯥꯎꯗ꯭ꯔꯕꯅꯤꯅ ꯆꯤꯊꯤꯗꯨ ꯂꯧꯅꯉꯥꯏꯒꯤꯗꯃꯛꯇ ꯌꯨꯝꯒꯤ ꯃꯥꯏꯀꯩꯗ ꯍꯜꯂꯒꯅꯦꯕ ꯂꯥꯛꯂꯤꯕꯁꯦ꯫ ꯌꯨꯝ ꯌꯧꯔꯛꯑꯦ꯫ ꯃꯣꯟ ꯃꯈꯥꯗ ꯂꯩꯍꯧꯕ ꯆꯤꯊꯤꯁꯤ ꯂꯧꯒꯦꯅ ꯇꯧꯕ ꯃꯇꯝꯗ ꯉꯁꯥꯏꯒꯤ ꯅꯤꯡꯊꯧꯁꯤꯒꯤ ꯆꯄꯜ ꯐꯃꯨꯡ ꯃꯈꯥꯗ ꯀꯥꯎꯔꯝꯕꯁꯤꯅꯦꯕ ꯐꯦꯔꯣꯁꯁꯤꯅ ꯎꯔꯤꯕꯁꯦ꯫ ꯅꯤꯡꯊꯧꯒꯤ ꯆꯄꯜꯁꯤ ꯍꯦꯛ ꯎꯕ ꯃꯇꯝꯁꯤꯗ ꯐꯦꯔꯣꯁ ꯈꯪꯉꯦꯕ, "ꯑꯣ, ꯑꯩꯁꯤ ꯌꯥꯝꯅ ꯊꯥꯞꯅ ꯆꯤꯊꯤ ꯄꯤꯅꯉꯥꯏꯒꯤꯗꯃꯛꯇ ꯊꯥꯔꯤꯕꯁꯤ ꯀꯔꯤ ꯃꯔꯝꯒꯤꯅꯣ?" ꯐꯦꯔꯣꯁꯀꯤ ꯊꯃꯣꯏ ꯃꯅꯨꯡꯗ ꯅꯨꯡꯉꯥꯏꯇꯕ ꯐꯥꯎꯔꯝꯃꯦ꯫